ꯑꯍꯥꯟꯕ ꯃꯛꯇꯗ ꯆꯦꯅꯦꯜ ꯑꯁꯤꯒꯤ ꯋꯥꯔꯤ ꯇꯥꯕꯤꯔꯤꯕ ꯂꯤꯁꯅꯔ ꯄꯨꯝꯅꯃꯛꯄꯨ ꯏꯀꯣꯛꯅꯣꯅ ꯈꯨꯔꯨꯝꯖꯔꯤ. ꯉꯁꯤꯁꯨ ꯃꯌꯥꯝꯒꯤꯗꯃꯛꯇ ꯋꯥꯔꯤ ꯑꯃ ꯑꯃꯨꯛ ꯄꯨꯗꯨꯅ ꯂꯥꯛꯆꯔꯤ. ꯋꯥꯔꯤ ꯑꯁꯤꯒꯤ ꯃꯃꯤꯡꯅ ꯃꯅꯥ ꯁꯤꯡꯕ ꯅꯨꯄꯥꯅ ꯔꯥꯖꯀꯨꯃꯥꯔꯤ ꯂꯧꯈꯤꯕ. ꯃꯌꯥꯝ ꯄꯨꯟꯅ ꯋꯥꯔꯤ ꯑꯁꯤ ꯇꯥꯃꯤꯟꯅꯔꯁꯤ. Thaina matam amada Panthoi amadi Sanamatum haina kauba angang ani khak leiramboire. Angang ani ado mabok mapuda nungtigi tumlamdai khudingi wari amamam lihalamido. Ngasisu makhoi anido mapu maboki manakta hekta kanna chensilai. Aduga Sanamatumna sordo chawna honduna maboka mapugada asumna hairaido. Pupu, Bobo, wari libiyo. Ichega ikhoini ngasigi wari tadriye. Panthoisu mapugi nakanda git hek phamtharai. Aduga masu mapugi makhuttu haiphet pairaga asumna hairaklami. Ko pupo, libiyo ko. Yamna ko nungaiba. Ngarang libado adagi hen nungaiba. Masu anigi mataudu ubada sanahal amadi memcha nokladuna makhoi anido punna hairaido. Hoi. Litok singaidana isuani haibabo. Mapu mabo anigi wadu tabada Sanamatumdo harauraduna prang laun hek chongje. Sanahaldo nokphet tauna. Ay, yari ni nangbo. Adudagidi mabugna amuk masusingda asumna hanglaklamido. Napadi halakrabro. Halaktribo. Ihe thiengeda. Amuk wana halaklani tawrisi. Phare. Lao. Isu anibu wari liyo haibado bubok lirage lao. Abok na ngasiliga dawriba wari asigi mamingna Mana Singba Nupana Rajkumari Loukhiba kawiko. Sanahaldo tumina sum phamlambadagi masudane pakhalap tawna hairai. Karino ni su thoiba phajana gyan tana phamune nangbo. Nabungna wari liri se tumina tawne. Nasadu handong na mari chatledana. Hoi pupu. Thaina yamna ngalingay matamgi warini. Matamsida ibohal kauba subanomba hotnaba yamna kanjaba nupa ama leiramido. Mahaki masanupa pari haina amasu lei. Adubu madi yamna tali. Mapagane onthokna khetnakre. Ayamba matamda adum hek tumdana nungaina leithoido. Mapa mama anidi mahaki hek khanbada wakhaldo yamna warami. Nongma ibohalna mahaki labukta asum thabak tawrambadagi awa pothaba oina ngaihak phamlami. Mahakna sum phamlakpada wakhal ama khalakpa horaklami. Aigi ichanupa pari sibu karamna tholagadaba. Magi khanbada aida natana mama su yauna pothafama mai khangdreni tawrise. Asumna mahakna wakhal khanduna leiringai mahakki nupi tharodo mana chana naba chagyo madu puduna laklami. Ibohalsu tharona lakpaduda asumna parigi maramda hanglaklamido. Hai, nasadudi adum tumhauribra. Sai singadi chahaurabra. Oh, chahaure. Adubune amuk tumhaure. Ibohal tharogi wadu tabada sordo sangna amuk tang chaning tan hondokche aduga tapna hairai. Ha. Khangdreni chaase karamna tholagadaba. Magi da khanbada aise pothafam khangdre tawrise pangan sisu nomagi mayek sum tasalakpasiga. Asumnane matam khara mu haujin khredo. Adubu parigi moong matawdi ahongba haibado leiramde. Ibohal amadi tharo makhoi ani sune parigi hek khanbada nomatane wakhaldo potharamde. Memsagi waridu phathatlaga Sanamatumna asumna hanglaklami. Bobo, parigine mama mapa oiriba ibohal amadi tharo makhoi anina masagi khanbada wakhal wabado adumaina khoigisu imaga pabona khoi khanbada waramgani ko. Masugi wadu tabada memsado nokphet tawna asumna khumla edo.
waribane nakhoi anigi khanbada pabaga imaga makhoi ani su waribane makhoi ani tanate malem sida masagi khanbada mama mapa oiba khudingne loina waribane masabu karaida karida soikidagi hainane mama mapa oiba singna miko khudingine senaribanine ꯑꯣ ꯑꯗꯨꯗꯤ ꯑꯩ ꯏꯃꯥꯒ ꯄꯥꯕꯒꯅ ꯑꯩꯒꯤ ꯈꯟꯕꯗ ꯋꯥꯈꯜ ꯋꯥꯗꯅꯕ ꯑꯩ ꯑꯐꯕ ꯑꯉꯥꯡ ꯑꯃ ꯑꯣꯏꯒꯦꯀꯣ ꯕꯨꯕꯣꯛ ꯃꯁꯨ ꯅꯨꯄꯥꯒꯤ ꯋꯥꯍꯩꯗꯨ ꯇꯥꯕꯗꯒꯤ ꯃꯄꯨꯅꯁꯨ ꯑꯁꯨꯝꯅ ꯑꯃꯨꯛ ꯍꯥꯏꯔꯛꯂꯝꯃꯤ ꯑꯣꯏꯊꯣꯛꯀꯗꯕꯅꯤ ꯁꯨꯁꯤꯗꯤ ꯑꯗꯨꯗꯤ ꯏꯕꯣꯛ ꯋꯥꯔꯤ ꯃꯈꯥ ꯑꯃꯨꯛ ꯇꯥꯔꯛꯂꯒꯦꯀꯣ ꯅꯣꯡꯃꯒꯤ ꯅꯨꯃꯤꯠꯅꯤ ꯄꯥꯔꯤꯗꯣ ꯐꯃꯨꯡꯗ ꯅꯤꯡꯉꯥꯏꯗꯅ ꯇꯨꯝꯂꯤꯗꯣ ꯑꯗꯨꯕꯨ ꯃꯍꯥꯛꯅ ꯇꯨꯝꯂꯤꯕꯗꯣ ꯃꯇꯝꯗꯨ ꯑꯁꯨꯝ ꯊꯦꯡꯖꯤꯜꯂꯛꯄ ꯃꯔꯝꯅ ꯃꯃꯥ ꯊꯔꯣꯗꯣ ꯃꯍꯥꯛꯀꯤ ꯃꯅꯥꯛꯇ ꯂꯥꯛꯇꯨꯅ ꯃꯍꯥꯛꯄꯨ ꯍꯧꯗꯣꯛꯂꯝꯃꯤꯗꯣ ꯍꯥꯏ ꯄꯥꯔꯤ ꯄꯥꯔꯤ ꯍꯧꯒꯠꯂꯣꯏ ꯃꯤꯕꯨꯡꯉꯣ ꯅꯄꯥ ꯍꯜꯂꯛꯑꯕꯗꯤꯅꯦ ꯁꯥꯎꯕꯅ ꯃꯍꯥ ꯑꯣꯏꯔꯅꯤ ꯑꯃꯨꯛ ꯉꯥꯡꯕꯤꯔꯅꯤ ꯃꯤ ꯍꯧꯒꯠꯂꯣꯏ ꯃꯤ ꯏꯕꯨꯡꯉꯣ ꯅꯪꯕꯣ ꯃꯃꯥꯅ ꯃꯍꯥꯛꯄꯨ ꯍꯧꯗꯣꯛꯂꯤꯕꯗꯣ ꯄꯥꯔꯤꯗꯤ ꯃꯅꯥꯗ ꯍꯥꯞꯇꯦ ꯑꯗꯨꯃꯛ ꯇꯨꯝꯗꯨꯅ ꯂꯩꯔꯝꯃꯤ ꯊꯔꯣꯗꯣ ꯃꯆꯥꯅ ꯇꯥꯗ꯭ꯔꯕꯗꯨꯗ ꯑꯃꯨꯛꯀ ꯍꯧꯗꯣꯔꯛꯏ ꯑꯗꯨꯕꯨꯅꯦ ꯄꯥꯔꯤꯗꯤ ꯃꯃꯤꯠꯇꯣ ꯇꯞꯅ ꯄꯥꯡꯂꯛꯑꯦꯔꯒ ꯉꯥꯏꯍꯥꯛꯇꯪ ꯇꯨꯃꯤꯟꯅ ꯀꯔꯤꯒꯨꯝꯕ ꯑꯃ ꯃꯅꯥꯗ ꯇꯥꯕꯒꯨꯝꯅ ꯇꯧꯗꯨꯅ ꯂꯩꯔꯦ ꯑꯗꯨꯒ ꯃꯃꯥꯗ ꯑꯁꯨꯝꯅ ꯍꯥꯏꯔꯛꯂꯝꯃꯤ ꯉꯥ ꯄꯥꯕ ꯍꯜꯂꯛꯈꯤꯔꯣꯏ ꯃꯥꯒꯤ ꯊꯕꯛꯇꯣ ꯂꯣꯏꯒꯗꯕ ꯌꯥꯝ ꯋꯥꯠꯂꯤ ꯑꯗꯨꯅ ꯄꯥꯕ ꯍꯜꯂꯛꯇ꯭ꯔꯤꯉꯩꯁꯤꯗ ꯑꯩ ꯉꯥꯛꯇ ꯇꯨꯝꯈꯤꯒꯦ ꯊꯔꯣꯁꯨꯅꯦ ꯃꯆꯥꯅ ꯍꯥꯏꯔꯛꯂꯤꯕ ꯋꯥꯗꯣ ꯋꯥꯈꯜ ꯇꯥꯔꯗꯅ ꯑꯁꯨꯝꯅ ꯑꯃꯨꯛ ꯍꯪꯂꯛꯑꯦ ꯀꯌꯥꯝ ꯋꯥꯠꯂꯤꯒꯦ ꯅꯠꯇꯦ ꯏꯃꯥꯕꯨ ꯐꯤ ꯈꯔ ꯇꯨꯔꯦꯜꯗ ꯁꯨꯔꯨꯕ ꯅꯪꯒꯤꯗ꯭ꯔꯅꯦꯍꯦ ꯍꯣꯏ ꯏꯃꯥ ꯅꯪꯅꯤ ꯄꯨꯡꯃꯨꯛꯇꯤ ꯋꯥꯠꯈꯤꯒꯗꯧꯕ ꯃꯥꯜꯂꯤ ꯋꯥꯔꯤꯁꯤꯒꯤ ꯃꯔꯛ ꯊꯠꯇꯨꯅ ꯄꯥꯟꯊꯣꯏꯗꯣ ꯃꯕꯣꯛꯇ ꯑꯁꯨꯝꯅ ꯑꯃꯨꯛ ꯍꯪꯂꯛꯑꯦꯗꯣ ꯕꯨꯕꯣꯛ ꯄꯥꯔꯤꯅ ꯀꯃꯥꯏꯅ ꯃꯄꯥ ꯍꯜꯂꯛꯈꯤꯔꯣꯏ ꯈꯪꯂꯤꯅꯣ ꯃꯁꯨ ꯅꯨꯄꯤ ꯄꯥꯟꯊꯣꯏꯒꯤ ꯋꯥꯗꯣ ꯁꯅꯥꯍꯜꯅ ꯑꯣꯏꯅ ꯈꯨꯝꯂꯛꯂꯝꯃꯤ ꯑꯗꯨꯕꯨꯔꯣ ꯏꯁꯨ ꯊꯣꯏꯕꯤ ꯄꯥꯔꯤ ꯍꯥꯏꯕ ꯅꯨꯄꯥ ꯃꯆꯥꯗꯣ ꯃꯁꯦ ꯌꯥꯝꯅꯅꯦ ꯇꯣꯉꯥꯟꯕ ꯒꯨꯟ ꯑꯃ ꯆꯦꯜꯂꯝꯃꯦꯅꯦ ꯃꯥꯒꯤ ꯒꯨꯟ ꯑꯗꯨꯗꯤꯅꯦ ꯑꯔꯥꯞꯄꯗꯅꯦ ꯀꯅꯥꯅ ꯀꯔꯤ ꯉꯥꯡꯅꯔꯤ ꯀꯔꯤ ꯍꯥꯏꯅꯔꯤꯁꯦ ꯃꯥꯒꯤ ꯃꯅꯥꯀꯣꯡꯁꯤꯗꯅꯦ ꯂꯣꯏꯅ ꯇꯥꯕ ꯉꯝꯕ ꯈꯪꯉꯕ ꯑꯌꯥ ꯄꯨꯄꯨ ꯑꯁ ꯑꯗꯨꯗꯤ ꯌꯥꯝ ꯅꯨꯡꯉꯥꯏꯔꯝꯅꯤꯕꯣ ꯅꯨꯡꯉꯥꯏꯔꯝꯅꯤ ꯑꯗꯣ ꯅꯕꯣꯡꯅꯅꯦ ꯋꯥꯔꯤ ꯃꯈꯥ ꯑꯃꯨꯛ ꯇꯥꯔꯛꯂꯅꯤꯅꯦ ꯑꯗꯨꯅ ꯅꯣꯏ ꯇꯨꯃꯤꯟꯅ ꯃꯨꯟꯅ ꯑꯃꯨꯛ ꯇꯥꯔꯣꯀꯣ ꯑꯗꯒꯤꯗꯤ ꯊꯔꯣꯗꯣ ꯄꯥꯔꯤꯅ ꯌꯥꯈꯤꯅꯤ ꯍꯥꯏꯕꯗꯨꯗꯗꯤꯅꯦ ꯃꯥꯁꯨ ꯃꯥꯅ ꯁꯨꯒꯗꯕ ꯐꯤꯁꯤꯡꯗꯣ ꯄꯨꯔꯦꯔꯒ ꯇꯨꯔꯦꯟꯗ ꯆꯠꯈ꯭ꯔꯦꯗꯣ ꯄꯥꯔꯤꯁꯨꯅꯦ ꯅꯨꯡꯉꯥꯏꯅ ꯌꯦꯠꯄꯤꯅꯕ ꯀꯅꯥꯁꯨ ꯂꯩꯇ꯭ꯔꯦ ꯈꯟꯗꯅ ꯇꯨꯝꯍꯧꯔꯦꯅꯦ ꯁꯣꯝꯗꯅ ꯀꯝꯗꯧꯔꯦ ꯑꯁꯨꯝꯅ ꯄꯨꯡꯁꯨ ꯈꯔ ꯈꯔ ꯍꯧꯖꯤꯟꯈ꯭ꯔꯦꯗꯣ ꯏꯕꯣꯍꯜꯗꯣ ꯃꯍꯥꯛꯀꯤ ꯊꯕꯛꯇꯣ ꯂꯣꯏꯔꯗꯅ ꯃꯌꯨꯝꯗ ꯍꯜꯂꯛꯑꯝꯃꯤ ꯑꯗꯨꯕꯨꯅꯦ ꯃꯥꯅ ꯍꯜꯂꯛꯄ ꯃꯇꯝꯗꯨꯗ ꯄꯥꯔꯤꯅ ꯌꯥꯝ ꯅꯨꯡꯉꯥꯏꯅ ꯇꯨꯝꯗꯅ ꯂꯩꯔꯝꯕꯗꯨ ꯎꯔꯨꯕꯗꯒꯤꯗꯤꯅꯦ ꯃꯥꯗꯤ ꯌꯥꯝꯅ ꯁꯥꯎꯅꯤꯡꯕ ꯄꯣꯛꯈ꯭ꯔꯦ ꯑꯗꯨꯅꯅꯦ ꯃꯥꯅ ꯁꯥꯎꯅ ꯃꯆꯥꯕꯨ ꯍꯧꯗꯣꯛꯂꯝꯃꯤ ꯑꯗꯨꯒ ꯑꯁꯨꯝꯅ ꯍꯥꯏꯔꯛꯑꯝꯃꯤꯗꯣ ꯍꯩ ꯄꯥꯔꯤ ꯍꯧꯖꯤꯛ ꯐꯥꯎꯕ ꯇꯨꯝꯗꯅ ꯂꯩꯔꯤꯁꯤꯕꯨ ꯀꯔꯤꯒꯤꯅꯣ ꯅꯄꯥ ꯑꯩ ꯐꯥꯎꯕ ꯍꯜꯂꯛꯂꯁꯤ ꯐꯥꯎꯕ ꯍꯧꯒꯠꯂꯣ ꯌꯥꯝꯅ ꯊꯨꯅ ꯍꯧꯒꯠꯂꯣ ꯏꯄꯥꯕꯨꯅꯦ ꯁꯥꯎꯍꯟꯒꯅꯨꯀꯣ ꯄꯥꯔꯤꯗꯤꯅꯦ ꯃꯄꯥ ꯏꯕꯣꯍꯜꯅ ꯍꯥꯏꯔꯤꯕ ꯆꯩꯔꯤꯕ ꯉꯥꯡꯂꯤꯕꯁꯤꯡꯗꯣ ꯃꯍꯥꯛꯅꯦ ꯇꯥꯔꯕꯁꯨ ꯊꯧꯁꯥꯗꯅ ꯑꯗꯨꯃꯛ ꯇꯨꯝꯗꯨꯅ ꯂꯩꯔꯝꯃꯤꯗꯣ ꯑꯗꯨꯕꯨ ꯏꯕꯣꯍꯜꯗꯤꯅꯦ ꯃꯆꯥꯒꯤ ꯑꯗꯨꯒꯨꯝꯕ ꯊꯧꯁꯥꯗꯕ ꯃꯇꯧꯗꯨ ꯎꯕꯗ ꯑꯃꯨꯛꯀ ꯍꯦꯟꯅ ꯁꯥꯎꯅꯤꯡꯕ ꯍꯥꯏꯕꯗꯨ ꯑꯣꯏꯈ꯭ꯔꯦ ꯑꯗꯨꯅꯅꯦ ꯌꯥꯝꯅ ꯁꯥꯎꯅ ꯑꯁꯨꯝꯅ ꯑꯃꯨꯛ ꯍꯥꯏꯔꯛꯑꯦꯗꯣ ꯄꯥꯔꯤ ꯅꯪ ꯏꯄꯥꯅ ꯍꯥꯏꯔꯤꯕꯁꯤ ꯅꯪ ꯇꯥꯅ ꯇꯥꯁꯤꯟꯅꯗ꯭ꯔꯤꯕꯅꯤꯅꯦ ꯅꯠꯇ꯭ꯔꯥ ꯏꯄꯥ ꯉꯁꯤꯗꯤ ꯈꯥꯡꯗꯨꯅ ꯂꯩꯕ ꯉꯝꯗ꯭ꯔꯦ ꯅꯪꯒꯤ ꯅꯋꯣꯡꯁꯤ ꯑꯗꯨꯅ ꯅꯪ ꯉꯁꯤ ꯍꯥꯏꯕ ꯅꯨꯃꯤꯠ ꯑꯁꯤꯗꯒꯤ ꯌꯨꯝꯁꯤ ꯊꯥꯗꯣꯛꯇꯨꯅ ꯀꯗꯥꯏꯗꯅꯣ ꯅꯪꯅ ꯂꯩꯅꯤꯡꯕ ꯃꯐꯝꯗ ꯂꯩꯗꯨꯅ ꯅꯪꯅ ꯇꯧꯅꯤꯡꯕ ꯊꯕꯛ ꯇꯧꯗꯨꯅ ꯂꯩꯈ꯭ꯔꯣ ꯑꯃꯨꯛ ꯍꯟꯅ ꯅꯪꯒꯤ ꯅꯁꯛꯇꯨ ꯎꯠꯂꯛꯀꯅꯨ ꯏꯄꯥꯒꯤ ꯃꯥꯡꯗ ꯑꯗꯒꯤꯗꯤ ꯄꯥꯔꯤꯗꯣ ꯃꯄꯥꯅ ꯑꯗꯨꯝꯅ ꯍꯦꯛ ꯃꯥꯕꯨ ꯌꯨꯝꯗꯨꯗꯒꯤ ꯆꯠꯈ꯭ꯔꯣ ꯍꯥꯏꯔꯛꯄꯗꯨꯗꯗꯤ ꯃꯍꯥꯛꯀꯤ ꯊꯃꯣꯏꯗꯣ ꯌꯥꯝꯅ ꯁꯣꯛꯈ꯭ꯔꯦ ꯑꯗꯨꯅ ꯃꯍꯥꯛꯁꯨ ꯑꯁꯨꯝꯅ ꯍꯥꯏꯔꯝꯂꯒ ꯌꯨꯝꯗꯒꯤ ꯊꯣꯔꯛꯂꯦ ꯄꯥꯕꯒꯤ ꯋꯥꯗꯣ ꯅꯆꯥ ꯉꯁꯤꯗꯤ ꯌꯥꯝꯅ ꯅꯨꯡꯉꯥꯏꯖꯗꯦ ꯑꯗꯨꯅ ꯑꯩꯁꯨ ꯄꯥꯕꯅ ꯍꯥꯏꯕꯒꯤ ꯃꯇꯨꯡ ꯏꯟꯅ ꯌꯨꯝꯁꯤ ꯊꯥꯗꯣꯛꯆꯔꯒꯦ
ꯑꯗꯨꯕꯨ ꯄꯥꯕ ꯅꯆꯥ ꯑꯃꯨꯛ ꯍꯟꯅꯗꯤ ꯌꯨꯝꯁꯤꯗ ꯂꯥꯛꯇꯨꯅ ꯏꯅꯤꯡꯊꯧꯒꯤ ꯃꯆꯥꯅꯨꯄꯤ ꯔꯥꯖꯀꯨꯃꯥꯔꯤ ꯑꯗꯨꯕꯨ ꯂꯨꯍꯣꯡꯂꯕ ꯃꯇꯨꯡ ꯄꯥꯕꯒꯤ ꯃꯥꯡꯗ ꯁꯣꯏꯗꯅ ꯂꯦꯞꯈꯤꯒꯅꯤ. ꯑꯁꯨꯝꯅꯅꯦ ꯄꯥꯔꯤꯗꯣ ꯆꯠꯈ꯭ꯔꯦ. ꯑꯗꯨꯕꯨꯅꯦ ꯄꯥꯔꯤꯒꯤ ꯃꯃꯥ ꯊꯔꯣꯗꯤ ꯃꯆꯥꯅ ꯌꯨꯝꯗꯣ ꯊꯥꯗꯣꯛꯂꯒ ꯆꯠꯈꯤꯕꯗꯨꯗ ꯌꯥꯝꯅ ꯀꯞꯂꯝꯃꯤꯗꯣ. ꯄꯥꯔꯤꯁꯨ ꯁꯣꯝꯗꯅꯦ ꯁꯨꯝ ꯂꯥꯛꯄꯗ ꯋꯥꯈꯜꯗ ꯁꯨꯝ ꯈꯜꯂꯛꯂꯝꯃꯤꯗꯣ. ꯑꯩꯅ ꯄꯥꯕꯗ ꯍꯥꯏꯔꯝꯂꯤꯕ ꯋꯥꯗꯨ ꯉꯥꯛꯇꯕ ꯌꯥꯗꯦ. ꯑꯩ ꯀꯣꯅꯨꯡꯂꯣꯝꯗ ꯑꯣꯏꯅ ꯆꯠꯂꯒꯦ. ꯑꯁꯨꯝꯅ ꯄꯥꯔꯤꯅ ꯋꯥꯈꯜ ꯈꯟꯗꯅ ꯀꯣꯅꯨꯡ ꯇꯥꯔꯤꯕ ꯂꯝꯕꯤ ꯑꯗꯣꯝꯗ ꯁꯨꯝ ꯂꯥꯛꯂꯝꯃꯤ. ꯑꯗꯨꯕꯨꯅꯦ ꯃꯍꯥꯛꯅ ꯁꯨꯝ ꯂꯥꯛꯄꯗ ꯂꯝꯕꯤꯗꯅꯦ ꯆꯥꯎꯔꯕ ꯍꯩꯅꯧ ꯄꯥꯝꯕꯤ ꯑꯃꯒꯤ ꯃꯈꯣꯡꯗꯅꯦ ꯌꯥꯝꯅ ꯅꯣꯏꯕ ꯊꯦꯝꯕ ꯀꯧꯕ ꯅꯨꯄꯥ ꯑꯃꯈꯛ ꯊꯦꯡꯅꯔꯕꯣꯏꯔꯦ. ꯃꯍꯥꯛꯅꯅꯦ ꯊꯦꯝꯕꯗꯨꯒꯤ ꯃꯅꯥꯛꯇ ꯆꯪꯁꯤꯟꯗꯨꯅ ꯄꯥꯔꯤꯅ ꯑꯁꯨꯝꯅ ꯍꯥꯏꯔꯛꯂꯝꯕꯣꯏꯔꯦ. ꯀꯩꯅꯣ ꯃꯔꯨꯞ, ꯍꯩꯅꯧꯁꯤ ꯃꯔꯨꯝꯅ ꯂꯣꯏꯅ ꯆꯥꯈ꯭ꯔꯕꯗꯤ ꯑꯇꯣꯞꯄ ꯃꯤꯑꯣꯏꯁꯤꯡꯗꯤ ꯀꯔꯤꯃꯠꯇ ꯆꯥꯕ ꯐꯪꯍꯧꯔꯔꯣꯏ. ꯊꯦꯝꯕꯗꯣ ꯄꯥꯔꯤꯒꯤ ꯋꯥꯗꯣ ꯇꯥꯕꯗ ꯍꯩꯅꯧꯗꯣ ꯑꯗꯨꯃꯛ ꯆꯥꯅ ꯑꯁꯨꯝꯅ ꯈꯨꯝꯂꯛꯏꯗꯣ. ꯃꯔꯨꯞ, ꯑꯩꯁꯨ ꯆꯥꯏꯕ ꯃꯈꯩ ꯄꯦꯟꯕ ꯅꯥꯏꯗꯦ. ꯍꯩꯅꯧ ꯄꯥꯟꯕꯤ ꯑꯁꯤꯗ ꯄꯥꯜꯂꯤꯕ ꯍꯩꯅꯧꯁꯤꯡ ꯑꯁꯤ ꯂꯣꯏꯅ ꯆꯥꯔꯕꯁꯨ ꯑꯩꯒꯤ ꯄꯨꯛ ꯑꯁꯤꯗꯤ ꯊꯜꯂꯣ ꯍꯥꯏꯕ ꯌꯥꯗ꯭ꯔꯦ. ꯑꯩꯁꯨ ꯐꯅ ꯀꯟꯅꯗꯤ ꯍꯣꯠꯅꯕꯅꯤ ꯆꯥꯗꯅꯕ, ꯑꯗꯨꯕꯨ ꯃꯔꯨꯞ ꯑꯩ ꯉꯝꯗ꯭ꯔꯦ. ꯑꯩꯒꯤ ꯑꯁꯤꯒꯨꯝꯕ ꯏꯇꯧꯁꯤꯗ ꯑꯩꯒꯤ ꯄꯥꯕꯅꯁꯨ ꯈꯥꯡꯕ ꯉꯝꯗ꯭ꯔꯗꯨꯅ ꯑꯩꯕꯨ ꯌꯨꯝꯗꯨꯗꯒꯤ ꯇꯥꯟꯊꯣꯔꯛꯂꯦꯅꯦ ꯉꯁꯤꯗꯤ. ꯊꯦꯝꯕꯒꯤ ꯋꯥꯗꯨ ꯇꯥꯕꯗ ꯄꯥꯔꯤꯒꯤ ꯋꯥꯈꯜꯗ ꯊꯦꯝꯕꯗꯣ ꯃꯍꯥꯛꯀꯨꯝꯕ ꯃꯤꯑꯣꯏ ꯑꯃꯅꯤ ꯍꯥꯏꯕꯁꯦ ꯈꯪꯂꯛꯑꯦꯗꯣ. ꯑꯗꯨꯅꯅꯦ ꯄꯥꯔꯤꯒꯤ ꯋꯥꯈꯜꯗ ꯀꯔꯤꯒꯨꯝꯕ ꯑꯃ ꯈꯜꯂꯛꯇꯅꯅꯦ ꯊꯦꯝꯕꯕꯨ ꯃꯍꯥꯛꯀ ꯄꯨꯟꯅ ꯀꯣꯅꯨꯡꯗ ꯆꯠꯁꯤꯗꯅ ꯍꯥꯏꯔꯦꯗꯣ. ꯊꯦꯝꯕꯁꯨ ꯍꯔꯥꯎꯅ ꯄꯥꯔꯤꯅ ꯍꯥꯏꯔꯤꯕꯗꯣ ꯑꯗꯨꯃꯛ ꯌꯥꯔꯛꯑꯦ. ꯉꯁꯥꯏꯗꯒꯤ ꯃꯦꯝꯆꯥꯅ ꯂꯤꯔꯤꯕ ꯋꯥꯔꯤꯗꯣ ꯌꯥꯝꯅ ꯃꯨꯟꯅ ꯇꯥꯔꯝꯕ ꯁꯅꯥꯃꯇꯨꯝꯅꯅꯦ ꯑꯁꯨꯝꯅ ꯑꯃꯨꯛ ꯋꯥꯔꯤꯗꯨꯒꯤ ꯃꯔꯛ ꯊꯠꯂꯒ ꯍꯥꯏꯔꯛꯑꯝꯃꯤꯗꯣ. ꯑꯁ ꯕꯨꯕꯣ, ꯉꯁꯤꯒꯤ ꯋꯥꯔꯤꯁꯤꯗꯤ ꯌꯥꯝ ꯅꯨꯡꯉꯥꯏꯍꯦ. ꯃꯃꯥꯡꯗ ꯂꯤꯈꯤꯕ ꯃꯌꯥꯝꯗꯨꯗꯒꯤ ꯉꯁꯤꯅ ꯏꯍꯦꯟ ꯍꯦꯜꯂꯤ ꯅꯨꯡꯉꯥꯏꯕ. ꯁꯅꯥꯃꯇꯨꯝꯒꯤ ꯃꯇꯧꯗꯨꯗꯅꯦ ꯄꯥꯟꯊꯣꯏꯗꯤ ꯋꯥꯔꯤꯗꯣ ꯃꯔꯛ ꯊꯠꯈ꯭ꯔꯦ ꯃꯇꯥꯒꯨꯝ ꯌꯥꯝ ꯁꯥꯎꯅ ꯍꯥꯏꯔꯛꯑꯦꯗꯣ. ꯁꯅꯥ, ꯅꯪ ꯉꯥꯏꯍꯥꯛꯇꯗꯤ ꯇꯨꯃꯤꯟꯅ ꯂꯩꯁꯤꯕ. ꯋꯥꯔꯤꯁꯦ ꯂꯣꯏꯕ ꯐꯥꯎꯗꯤ ꯇꯨꯃꯤꯟꯅ ꯇꯥꯁꯤ. ꯏꯍꯦ, ꯅꯈꯣꯏ ꯑꯅꯤꯕꯨ ꯉꯥꯡꯅꯔꯅꯨꯅꯦ. ꯑꯕꯣꯛ ꯋꯥꯔꯤ ꯃꯈꯥ ꯑꯃꯨꯛ ꯇꯥꯔꯛꯂꯒꯦꯀꯣ. ꯑꯁꯨꯝꯅꯅꯦ ꯄꯥꯔꯤ ꯑꯃꯗꯤ ꯊꯦꯝꯕ ꯃꯔꯨꯞ ꯑꯅꯤꯗꯣ ꯑꯃꯨꯛ ꯄꯨꯟꯅ ꯀꯣꯅꯨꯡ ꯇꯝꯅ ꯂꯥꯛꯄ ꯍꯧꯔꯦꯗꯣ. ꯑꯗꯨꯕꯨꯅꯦ ꯃꯈꯣꯏ ꯑꯅꯤꯅ ꯑꯁꯨꯝ ꯂꯥꯛꯄꯗ ꯌꯥꯝꯅ ꯋꯥꯡ ꯆꯥꯎꯕ ꯕꯣꯌꯥꯏ ꯀꯧꯕ ꯅꯨꯄꯥ ꯑꯃꯗꯤꯅꯦ ꯂꯩꯃꯥꯏꯗ ꯅꯨꯡꯉꯥꯏꯅ ꯎꯈꯣꯡ ꯑꯃꯒꯤ ꯃꯈꯥꯗ ꯇꯨꯝꯗꯨꯅ ꯂꯩꯕꯗꯣ ꯎꯔꯛꯑꯝꯃꯤꯗꯣ. ꯅꯨꯄꯥ ꯑꯗꯨꯕꯨ ꯎꯔꯕꯁꯨ ꯃꯈꯣꯏ ꯑꯅꯤꯗꯤꯅꯦ ꯀꯔꯤꯁꯨ ꯍꯥꯏꯗꯅ ꯃꯐꯝ ꯑꯗꯨ ꯂꯥꯟꯗꯨꯅ ꯆꯠꯅꯕ ꯇꯧꯔꯝꯃꯤꯗꯣ. ꯑꯗꯨꯕꯨꯅꯦ ꯃꯈꯣꯏ ꯑꯅꯤꯅ ꯀꯔꯤꯁꯨ ꯍꯥꯏꯗꯅ ꯃꯐꯝꯗꯣ ꯍꯦꯛ ꯂꯥꯟꯒꯦꯗꯅ ꯇꯧꯕꯒꯗꯤ ꯕꯣꯌꯥꯏ ꯍꯥꯏꯔꯤꯕ ꯅꯨꯄꯥꯗꯣ ꯌꯥꯝ ꯁꯥꯎꯅ ꯍꯧꯒꯠꯂꯛꯑꯦꯔꯒ ꯄꯥꯔꯤ ꯑꯃꯗꯤ ꯊꯦꯝꯕꯗ ꯑꯁꯨꯝꯅ ꯍꯥꯏꯔꯛꯄꯣꯏꯔꯦ. ꯑꯁ, ꯉꯥꯏꯍꯥꯛꯇ ꯇꯨꯃꯤꯟꯅ ꯅꯨꯡꯉꯥꯏꯅ ꯇꯨꯝꯒꯦ ꯍꯣꯠꯅꯕꯁꯤ ꯅꯈꯣꯏ ꯑꯅꯤ ꯂꯥꯛꯂꯒ ꯑꯃꯨꯛ ꯌꯦꯠꯂꯦꯗꯣ. ꯉꯁꯥꯏꯗꯒꯤ ꯎꯅꯥ ꯋꯥꯅꯥꯁꯤꯡꯁꯤꯅ ꯇꯥꯔꯛꯄꯗ ꯃꯥꯂꯦꯝ ꯂꯩꯃꯥꯏ ꯑꯁꯤ ꯊꯛ ꯅꯤꯛꯂꯛꯄꯗꯒꯤ ꯇꯨꯝꯕ ꯌꯥꯗꯗꯅ ꯂꯩꯕꯅꯦꯕ. ꯑꯁ, ꯑꯩꯒꯤ ꯇꯨꯝꯐꯝꯁꯤꯕꯨ ꯂꯩꯇ꯭ꯔꯕꯣ? ꯑꯩ ꯌꯥꯝꯅ ꯇꯨꯝꯅꯤꯡꯉꯦꯗ. ꯄꯥꯔꯤ ꯑꯃꯗꯤ ꯊꯦꯝꯕ ꯃꯈꯣꯏ ꯑꯅꯤꯗꯣ ꯕꯣꯌꯥꯏꯅ ꯍꯥꯏꯔꯛꯂꯤꯕ ꯋꯥꯗꯨꯗ ꯌꯥꯝꯅ ꯉꯛꯅ ꯕꯣꯌꯥꯏꯗ ꯉꯥꯏꯍꯥꯛꯇꯤ ꯌꯦꯡꯗꯨꯅ ꯂꯩꯔꯝꯃꯦꯗꯣ. ꯑꯗꯨꯕꯨꯅꯦ ꯊꯦꯝꯕꯗꯤ ꯑꯁꯨꯝ ꯌꯦꯡꯂꯝꯕꯗꯒꯤ ꯕꯣꯌꯥꯏꯅ ꯍꯥꯏꯔꯤꯕ ꯋꯥꯗꯣ ꯃꯍꯥꯛꯇꯤ ꯋꯥꯈꯜ ꯇꯥꯕ ꯉꯝꯗ꯭ꯔꯗꯅ ꯑꯃꯨꯛ ꯍꯪꯉꯛꯑꯝꯃꯤ. ꯊꯦꯝꯕꯅ ꯑꯃꯨꯛ ꯍꯟꯅ ꯍꯪꯂꯛꯄꯗꯨꯗꯗꯤ ꯕꯣꯌꯥꯏꯅ ꯑꯁꯨꯝꯅ ꯈꯨꯝꯂꯛꯑꯦꯗꯣ. ꯑꯩꯁꯦ ꯌꯥꯝꯅ ꯇꯨꯝꯕ ꯄꯥꯝꯕ ꯃꯤꯗꯣ. ꯑꯩꯅ ꯇꯨꯝꯕ ꯃꯇꯝꯗ ꯄꯣꯠ ꯈꯨꯗꯤꯡꯃꯛ ꯃꯐꯝ ꯆꯥꯅ ꯃꯆꯤ ꯑꯃ ꯐꯥꯎꯕ ꯂꯦꯡꯍꯜꯂꯣꯏꯗꯕꯅꯤ. ꯈꯖꯤꯛꯇ ꯐꯥꯎꯕ ꯂꯦꯡꯕ ꯃꯇꯝꯗ ꯑꯩꯅ ꯇꯨꯝꯂꯤꯕꯗꯣ ꯀꯥꯏꯒꯗꯧꯔꯤꯕꯅꯤ. ꯍꯟꯗꯛꯇꯤ ꯄꯥꯔꯤꯗꯣ ꯕꯣꯌꯥꯏꯒꯤ ꯋꯥꯗꯣ ꯇꯥꯕꯗ
boyaisu mahakkumba miyoi amani haibase khanglaami adunane mahakna boyai dasu konungda satnaba hairamedo boyaisu pari na hairibado harauna yare adubune pari mahaknadi makhoi anibu konungda mahaka punna sasi hairibado madugi maramdi hairamdedo asumna marup ahumdo konung tamna asum lakpadagi konung yaureedo adagi di pari nane makhoi gi lebaki ningthau adugi mamangda chap leperaga mahaki masanupi aduga mahaka luhongbinaba hairamedo pari gi wado tabadane ningthau dudi mahakpu thawoi usite khandana asumnane yamna sauna hairaedo Ay nupa nangi do ningthau aibu thawoi usitrib nata ayo nangna nangi wafam adu ningthau ingonda tarai hekta hairibu karigino Iningthau aina haijaribasi aina iningthaugi ichanupi adu aina lobu matik chai haina khanjaduna haijaban iningthau tabiyudo asi hairadana parinane themba boyai amadi mahaki cheliba tongan ba magun singdo madugi maramda loina hairame ningthaudusu pari gi wado tarabada asumna hairaklamido fare adudi nakoi humakta nakoi na hairibu singdo sumbra haibdu yengba taredana kariguma sumlamlabadi saba yamna pamba nangidi adumak saba watanaba aina pigani aduga tumba yamna pamba nangishu nangi apamba amadi nupa nangina aigi isa nupiga yamna sauna ningthawaina lohongbigani asumna ningthaudunane ahanba oina themba bo hana sangengledo themba gi mamangda yamlaba miyoi lisingna phauba chaba ngamlaroidaba hauraba mathelu koi kaya ama thamami adugane themba da sana ba hairami themba dine madu ubada harauman khidana leiriba mathelu koi mayamdo mikup amada loina sathokre ningthaudo themba gi mataudu ubada yamna ngaklamido asum taudana ani shuba sangeng oinane boyai buka amada mu pusilaktuna yamna nanba phamung amagi mamangda lephandunane asumna ningthauduna mu hairido pambung asida ningthawai isamak tumduna yenglabani asoiba karisu yaudre yamna nungaina tumba yarani aduna nufa nahak pamung sigi mathakta kakhatuna tuma ningthaugi wado tabadagi di boyaido phamungduda kakhatleraga tumnaba hotnarami adubunhe mahakti tumthaba sungya he yaramdedo yeta mukjep oida mukjep tawdana ngaihakti sum leirami adugane boyaina sumna haireedo iningthau mompag asigi makhada samlang ama leire samlang asina lengbada aidi tumma ngamdre iningthau ningthaudo boyaigi wado tabada ngakna kari haiba asi haiduna mahaki manai amada boyaina hairibado leibra haidana yenghalami adubunhe boyaina hairibado achumbo oiramedo adagidi kamdaure ningthaudo ahanba amadi anishuba sangyengna mai pakrabada mahaki wakhalda asumnane phattana khalamido asumna tawrabadi ningthawai soidana mai thiba tare aduna ahum shuba sangyeng asidi asi khanduna ningthaudunane parida onsilaga asumna haire nupa haujikti sangyeng ase loire ahum shuba sangyeng ado pangthoklaroi nakhoi ahum yumda hankhro ningthaugi wado tabadane parido sauna karigumba wahai khara haigene hek tawbaga mahaki manada kanagumba miyoi aninane wari ama yamna kupna sanabado tara ame adagidi parido warido tabada mahakna haigadoriba wadudi hek haidradana asumna oina haira amido iningthaugi mantri makok anina iningthaubu ngasi numidang ngasi iningthauna tumlingaida hatnanaba sema saba loikhre iningthau kari haiba nupa
ꯅꯪꯅ ꯍꯥꯏꯔꯤꯕꯗꯨꯅ ꯀꯔꯤꯒꯨꯝꯕ ꯑꯆꯨꯝꯕ ꯑꯣꯏꯔꯝꯂꯕꯗꯤ ꯐꯩ ꯅꯠꯇ꯭ꯔꯕꯗꯤ ꯅꯤꯡꯊꯧ ꯑꯩꯒꯤ ꯈꯪꯒꯅꯤ ꯑꯁꯨꯝꯅꯅꯦ ꯄꯨꯡ ꯈꯔ ꯍꯧꯖꯤꯟꯈ꯭ꯔꯦ ꯑꯍꯤꯡꯒꯤ ꯃꯇꯝ ꯍꯥꯏꯕꯗꯣ ꯑꯣꯏꯔꯛꯑꯦꯗꯣ ꯄꯥꯔꯤꯅ ꯍꯥꯏꯈꯤꯕ ꯃꯟꯇ꯭ꯔꯤ ꯃꯀꯣꯛ ꯑꯅꯤꯗꯣ ꯅꯤꯡꯊꯧꯅ ꯇꯨꯝꯂꯤꯕ ꯀꯥꯗꯨꯒꯤ ꯃꯅꯨꯡꯗ ꯂꯣꯟꯅ ꯆꯪꯂꯛꯇꯨꯅ ꯅꯤꯡꯊꯧꯅ ꯍꯤꯞꯂꯤꯕ ꯑꯗꯨꯗꯅꯦ ꯃꯈꯣꯏꯅ ꯃꯈꯨꯠꯇ ꯄꯥꯏꯔꯛꯄ ꯊꯥꯡꯗꯨꯅ ꯍꯟꯖꯤꯟ ꯍꯟꯖꯤꯟ ꯊꯤꯟꯖꯤꯜꯂꯝꯃꯤ ꯑꯗꯨꯕꯨ ꯃꯈꯣꯏ ꯑꯅꯤꯒꯤ ꯃꯇꯧꯗꯣ ꯅꯤꯡꯊꯧꯗꯨꯅ ꯃꯍꯥꯛꯀꯤ ꯀꯥꯗꯨꯒꯤ ꯑꯔꯣꯟꯕ ꯊꯣꯡ ꯑꯃꯗꯒꯤ ꯂꯣꯏꯅ ꯎꯔꯦ ꯅꯤꯡꯊꯧꯗꯣ ꯃꯟꯇ꯭ꯔꯤ ꯃꯀꯣꯛ ꯑꯅꯤꯗꯨꯅ ꯇꯧꯔꯤꯕꯗꯨ ꯎꯕꯗ ꯌꯥꯝꯅ ꯁꯥꯎꯔꯝꯃꯤ ꯃꯍꯥꯛꯀꯤ ꯑꯁꯥꯎꯕꯗꯨꯅ ꯍꯦꯟꯃꯟꯈꯤꯕꯅ ꯃꯟꯇ꯭ꯔꯤ ꯑꯅꯤꯗꯨꯒꯤ ꯃꯃꯥꯡꯗꯅꯦ ꯐ꯭ꯔꯪ ꯂꯥꯎꯅ ꯍꯦꯛ ꯆꯣꯡꯁꯤꯜꯂꯦꯔꯒ ꯃꯟꯇ꯭ꯔꯤ ꯑꯅꯤꯗꯨꯒꯤ ꯃꯉꯛꯁꯝꯗꯣ ꯂꯦꯟꯊꯠꯇꯅ ꯍꯥꯠꯇꯣꯛꯈ꯭ꯔꯦꯗꯣ ꯑꯁꯨꯝ ꯇꯧꯗꯅ ꯅꯤꯡꯊꯧꯗꯣ ꯃꯍꯥꯛꯀꯤ ꯄꯨꯟꯁꯤꯕꯨ ꯄꯥꯔꯤ ꯂꯩꯔꯝꯕꯅ ꯀꯜꯂꯝꯕꯅꯤ ꯈꯜꯂꯨꯕꯗ ꯃꯍꯥꯛꯅ ꯄꯥꯔꯤꯗ ꯍꯥꯏꯈꯤꯕꯁꯤꯡꯗꯣ ꯌꯥꯝꯅ ꯅꯨꯡꯉꯥꯏꯔꯛꯇ꯭ꯔꯦ ꯑꯗꯨꯅꯅꯦ ꯄꯥꯔꯤꯗ ꯃꯍꯥꯛꯀꯤ ꯃꯆꯥꯅꯨꯄꯤꯕꯨ ꯄꯤꯗꯨꯅ ꯌꯥꯝꯅ ꯆꯥꯎꯅ ꯂꯨꯍꯣꯡꯕꯤꯔꯝꯃꯤ ꯑꯃꯗꯤ ꯃꯍꯥꯛꯅ ꯍꯥꯏꯈꯤꯕ ꯃꯇꯨꯡ ꯏꯟꯅ ꯊꯦꯝꯕ ꯑꯃꯗꯤ ꯕꯣꯌꯥꯏ ꯃꯈꯣꯏ ꯑꯅꯤꯒꯤꯁꯨꯅꯦ ꯑꯄꯥꯝꯕꯗꯣ ꯑꯗꯨꯃꯛ ꯇꯧꯕꯤꯔꯝꯃꯤꯗꯣ ꯑꯁꯨꯝ ꯇꯧꯗꯅ ꯄꯥꯔꯤꯗꯨ ꯂꯨꯍꯣꯡꯂꯕ ꯃꯇꯨꯡꯗꯗꯤ ꯔꯥꯖꯀꯨꯃꯥꯔꯤ ꯑꯗꯨꯒ ꯄꯨꯟꯅ ꯃꯌꯨꯝꯗ ꯑꯃꯨꯛ ꯍꯜꯂꯛꯇꯨꯅ ꯃꯃꯥ ꯃꯄꯥ ꯑꯅꯤꯒ ꯌꯥꯝꯅ ꯅꯨꯡꯉꯥꯏꯅ ꯏꯪꯅ ꯆꯤꯛꯅ ꯄꯥꯟꯈꯤꯗꯣ ꯁꯅꯥꯍꯜꯗꯨ ꯃꯦꯝꯆꯥꯅ ꯋꯥꯔꯤ ꯂꯤꯕ ꯂꯣꯏꯔꯛꯄꯗ ꯁꯅꯥꯃꯇꯨꯝꯅ ꯍꯥꯏꯐꯦꯠ ꯌꯦꯡꯊꯣꯛꯂꯨꯕꯗꯗꯤ ꯁꯅꯥꯃꯇꯨꯝꯗꯤ ꯌꯥꯝꯅ ꯅꯨꯡꯉꯥꯏꯅ ꯇꯨꯝꯗꯨꯅ ꯂꯩꯔꯝꯂꯦ ꯁꯅꯥꯍꯜꯗꯣ ꯃꯗꯨ ꯎꯕꯗ ꯍꯥꯏꯐꯦꯠ ꯅꯣꯛꯐꯦꯠ ꯇꯧꯗꯨꯅ ꯍꯥꯏꯔꯛꯏ ꯁꯅꯥꯃꯇꯨꯝꯁꯤꯗꯤ ꯌꯥꯝ ꯅꯨꯡꯉꯥꯏꯅ ꯇꯨꯝꯃꯝꯃꯦꯗꯅ ꯃꯁꯤ ꯑꯩ ꯐꯃꯨꯡꯗ ꯑꯝꯇ ꯊꯥꯡꯖꯤꯟꯕꯤꯒꯦꯀꯣ ꯕꯕꯥ ꯑꯩꯁꯨ ꯇꯨꯝꯃꯨꯔꯒꯦ ꯋꯥꯔꯤꯁꯨ ꯂꯣꯏꯔꯕꯅꯤꯅ ꯍꯌꯦꯡꯁꯨ ꯑꯃꯨꯛ ꯁꯤꯗꯒꯤ ꯍꯦꯟꯅ ꯅꯨꯡꯉꯥꯏꯕ ꯑꯃ ꯂꯤꯕꯤꯌꯨꯀꯣ ꯑꯁꯨꯝꯅ ꯋꯥꯔꯤꯁꯨ ꯂꯣꯏꯕꯗꯒꯤ ꯄꯥꯟꯊꯣꯏꯁꯨ ꯇꯨꯝꯕ ꯆꯪꯈ꯭ꯔꯦ ꯁꯅꯥꯃꯇꯨꯝꯁꯨ ꯃꯄꯨꯅ ꯐꯃꯨꯡꯗ ꯊꯥꯡꯖꯤꯟꯕꯤꯈ꯭ꯔꯦ ꯃꯇꯥꯡ ꯑꯁꯤꯗ ꯃꯅꯥꯁꯤꯡꯕ ꯅꯨꯄꯥꯅ ꯔꯥꯖꯀꯨꯃꯥꯔꯤ ꯂꯧꯈꯤꯕ ꯍꯥꯏꯔꯤꯕ ꯋꯥꯔꯤ ꯑꯁꯤ ꯂꯣꯏꯁꯤꯟꯖꯔꯤ ꯋꯥꯔꯤ ꯑꯁꯤ ꯏꯕꯤꯔꯛꯄ ꯃꯇꯝꯗ ꯌꯥꯝꯅ ꯐꯖꯅ ꯏꯕꯤꯔꯛꯏ ꯑꯗꯨꯕꯨ ꯑꯩꯍꯥꯛꯅ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯂꯤꯁꯅꯔꯁꯤꯡꯅ ꯉꯥꯛꯄꯤꯌꯣ ꯍꯥꯏꯅ ꯍꯟꯅ ꯍꯟꯅ ꯍꯥꯏꯖꯔꯤ ꯃꯇꯨꯡ ꯇꯥꯔꯛꯄꯗ ꯅꯨꯡꯉꯥꯏꯔꯕ ꯐꯨꯡꯒꯥ ꯋꯥꯔꯤ ꯀꯌꯥ ꯑꯃ ꯄꯨꯗꯨꯅ ꯂꯥꯛꯆꯒꯦ ꯃꯌꯥꯝꯁꯨ ꯁꯨꯡꯁꯣꯏ ꯁꯣꯏꯗꯅ ꯉꯥꯏꯗꯨꯅ ꯂꯩꯕꯤꯔꯝꯃꯨ